ꯕꯥꯏ ꯕꯥꯏ꯫ ꯍꯥꯏ ꯃꯌꯥꯝ, ꯒꯨꯗ ꯃꯣꯔꯅꯤꯡ, ꯒꯨꯗ ꯃꯣꯔꯅꯤꯡ ꯍꯥꯏꯕꯨ ꯃꯌꯥꯝ ꯄꯨꯡ 9 ꯇꯥꯗꯣꯔꯦ꯫ ꯑꯩꯈꯣꯏ ꯃꯄꯥꯟ ꯄꯥꯁꯇꯥ ꯍꯧꯔ ꯄꯨꯊꯣꯔꯛꯑꯦ꯫ ꯌꯦꯡꯉꯨ, ꯅꯣꯡ ꯀꯟꯅ ꯆꯨ ꯂꯩꯔꯦ ꯑꯌꯨꯛꯇ꯫ ꯍꯧꯖꯤꯛꯇ ꯑꯩꯈꯣꯏꯁꯨ ꯍꯧꯒꯠꯅꯕꯗ ꯉꯥꯏꯔꯦꯕ, ꯅꯣꯡ ꯆꯨ ꯂꯩꯔꯕꯅꯤꯅ꯫ ꯀꯣꯏꯕ ꯆꯠꯀꯅꯤ ꯍꯥꯏꯅ ꯇꯧꯔꯒ ꯅꯣꯡ ꯆꯨꯁꯜꯂꯕꯅꯤꯅ ꯆꯠꯄ ꯌꯥꯗ꯭ꯔꯦ꯫ ꯑꯗꯨꯅ ꯊꯦꯡꯅ ꯍꯧꯒꯠꯅꯔꯒ ꯍꯦꯛꯇ ꯄꯥꯁꯇꯥ ꯆꯥꯗꯒꯤ ꯇꯧꯅꯔꯤ꯫ ꯑꯗꯨꯒ ꯆꯥꯕ ꯂꯣꯏꯔꯒꯀꯣ, ꯅꯨꯡꯁꯥꯁꯦ ꯁꯥꯗꯣꯔꯛꯄ ꯇꯥꯔꯗꯤ ꯑꯩꯈꯣꯏ ꯀꯣꯏꯕ ꯆꯠꯅꯕ ꯍꯥꯏꯅ ꯇꯧꯕꯅꯦꯕ꯫ ꯑꯗꯣ ꯅꯣꯡ ꯑꯗꯨꯝ ꯆꯨ ꯂꯩꯔꯦ꯫ ꯏꯆꯟꯅꯨꯄꯤꯒꯤ ꯃꯥ ꯄꯤꯁꯨꯝ ꯈꯔ ꯐꯣꯏꯕꯤꯌꯨ ꯍꯥꯏꯅ ꯏꯆꯟꯅꯨꯄꯤꯒꯤ ꯄꯤꯁꯨꯝ ꯈꯔ ꯈꯥꯏ, ꯄꯤꯁꯨꯝ ꯐꯣꯏꯕꯤꯔꯦ꯫ ꯑꯗꯨꯒ ꯐꯣꯟꯁꯨ ꯂꯥꯛꯑꯝꯕ, ꯑꯩꯈꯣꯏꯒꯤ ꯏꯄ꯭ꯋꯥꯒꯤ ꯃꯃꯥꯟꯅꯕ ꯑꯃꯅ ꯆꯥꯛ ꯀꯧꯔꯤꯕꯅꯦ꯫ ꯑꯩꯅ ꯏꯀꯥꯏꯕꯅ ꯂꯣꯏꯔꯦ ꯆꯥꯛ ꯀꯧꯕꯁꯦ, ꯆꯥꯛ ꯀꯧꯕ ꯆꯠꯄꯗꯣꯅꯦ, ꯃꯤ ꯌꯥꯝꯕꯅꯤꯅ ꯏꯀꯥꯏꯕꯅꯦ꯫ ꯃꯔꯝ ꯍꯥꯏꯕꯨ ꯑꯩꯅ ꯏꯀꯥꯏꯖꯔꯤꯕꯅꯦ꯫ ꯏꯆꯟꯅꯨꯄꯤꯒꯤ ꯑꯍꯟꯒꯤ ꯊ꯭ꯔꯦꯗꯤꯡ ꯂꯣꯏꯔꯒ, ꯄꯤꯁꯨꯝ ꯈꯣꯛꯄ ꯂꯣꯏꯔꯒ ꯑꯃꯨꯛ ꯏꯅꯥꯎꯅꯨꯄꯤꯒꯤ ꯑꯃꯨꯛ ꯇꯧꯕꯤꯔꯦ꯫ ꯑꯗꯨꯒ ꯑꯩꯈꯣꯏ ꯃꯄꯥꯅ ꯂꯐꯨ ꯁꯦꯝꯈ꯭ꯔꯦ꯫ ꯑꯗꯨꯒ ꯑꯩꯅ ꯁꯦ 12ꯒꯤ ꯊꯣꯡꯒꯠꯂꯒꯦ ꯇꯧꯕ, ꯀꯩꯅꯣ, ꯆꯦꯡꯒ꯭ꯔꯨꯞ ꯃꯅꯥ ꯀꯥꯡꯁꯣꯏ ꯑꯃ ꯇꯧꯒꯦ ꯇꯧꯕꯅꯤ꯫ ꯉꯔꯥꯡ ꯑꯩꯈꯣꯏ ꯃꯄꯥꯅ ꯂꯐꯨ ꯏꯔꯣꯟꯕꯗꯣ ꯑꯁ, ꯕꯔ ꯕꯔ ꯇꯠꯂꯦꯕ ꯃꯨꯟꯃꯟꯗꯅ꯫ ꯑꯗꯣ ꯑꯩꯅ ꯉꯁꯤ ꯏꯔꯣꯟꯒꯦ, ꯉꯔꯥꯡ ꯃꯥꯅ ꯏꯔꯣꯟꯈ꯭ꯔꯕꯅꯤꯅ ꯉꯁꯤ ꯑꯩꯅ ꯏꯔꯣꯟꯒꯦ ꯍꯥꯏꯅ ꯇꯧꯕ꯫ ꯑꯗꯣ ꯀꯨꯀꯔꯗ ꯑꯩꯅ ꯁꯤꯇꯤ ꯀꯥꯝꯗꯉꯩ ꯑꯗꯨꯝ ꯊꯥꯡꯗꯕꯅꯦ, ꯑꯁꯤꯐꯥꯎꯗ ꯃꯨꯟꯕꯅ ꯂꯣꯏꯔꯦ꯫ ꯈꯨꯍꯥꯎ ꯑꯃ꯫ ꯑꯩꯅ ꯃꯣꯁꯣꯔꯤꯒ ꯑꯗꯨꯝ ꯏꯔꯣꯟꯁꯜꯂꯦ꯫ ꯃꯣꯇꯣꯔꯒꯗꯣ, ꯏꯔꯣꯟꯒꯗꯕꯗꯣ ꯃꯣꯇꯣꯔꯗꯣ ꯇꯤꯡꯍꯧꯗ꯭ꯔꯦꯕ꯫ ꯂꯣꯏꯔꯦ ꯁꯦ ꯂꯐꯨ ꯏꯔꯣꯟꯕ, ꯑꯗꯨꯒ ꯑꯩꯒꯤ ꯀꯩꯅꯣ ꯑꯃꯒ, ꯀꯩꯅꯣꯁꯦ, ꯆꯦꯡꯒ꯭ꯔꯨꯞ ꯃꯅꯥ ꯀꯥꯡꯁꯣꯏ ꯑꯃꯒ, ꯆꯦꯡꯒ꯭ꯔꯨꯞ ꯃꯅꯥ ꯑꯃ ꯀꯥꯡꯁꯣꯏ ꯑꯃ ꯇꯧꯔꯦ꯫ ꯑꯗꯨꯒ ꯉꯔꯥꯡꯒꯤ ꯉꯥ ꯊꯥꯎꯗꯣ, ꯑꯗꯨꯒ ꯑꯗꯨꯗꯣ ꯑꯃ ꯉꯧꯔꯦ꯫ ꯑꯩꯈꯣꯏ 12ꯒꯤꯁꯦ ꯆꯥꯔꯅꯤ꯫ ꯑꯗꯨꯒ ꯉꯥꯏꯍꯥꯛ ꯄꯣꯊꯥꯅꯔꯦ꯫ ꯑꯗꯨꯒ ꯌꯦꯡꯉꯨ, ꯑꯩꯈꯣꯏ ꯄꯔꯨ ꯀꯦꯊꯔꯤ, ꯃꯕꯣꯛꯅ ꯂꯨꯅ ꯇꯧꯔꯦꯅ꯫ ꯑꯗꯨꯒ ꯁꯤꯅ ꯏꯆꯟꯅꯨꯄꯤꯒꯤꯁꯨ ꯁ꯭ꯃꯥꯔꯠ ꯋꯥꯆ ꯑꯩꯈꯣꯏ ꯃꯄꯥꯒꯤ ꯑꯗꯨꯃꯥꯏꯅ ꯁꯦꯝ ꯃꯥꯟꯅꯅ ꯑꯃ ꯕꯨꯛ ꯇꯧꯕꯅꯦꯕ, ꯕꯣꯠꯀꯤꯅꯤ ꯁꯦ ꯀꯝꯄꯅꯤꯁꯨ꯫ ꯑꯗꯣ ꯃꯥꯒꯤꯁꯤꯅ ꯕ꯭ꯂꯨ ꯃꯆꯨꯒꯤ ꯑꯣꯏꯕ, ꯑꯩꯈꯣꯏ ꯃꯄꯥꯒꯤ ꯃꯥꯏꯁꯨ ꯄꯨꯊꯔꯛꯏꯌꯦ꯫ ꯃꯥꯒꯤꯁꯤꯅ, ꯑꯩꯈꯣꯏ ꯃꯄꯥꯒꯤꯁꯤꯅ ꯕ꯭ꯂꯦꯛ ꯀꯂꯔ ꯑꯣꯏꯕ, ꯏꯆꯟꯅꯨꯄꯤꯒꯤꯁꯤꯅ ꯕ꯭ꯂꯨ ꯑꯣꯏꯔꯦ꯫ ꯑꯗꯣ ꯊꯥꯕꯁꯦ ꯏꯆꯟꯅꯨꯄꯤꯁꯤꯅ ꯈꯤꯇꯪ ꯊꯥꯕ, ꯑꯗꯨꯏ ꯃꯃꯥꯏꯁꯤꯁꯨ ꯄꯥꯛꯄ ꯑꯗꯨꯃꯥꯏꯅ ꯇꯧꯔꯦꯕ꯫ ꯃꯄꯥꯏꯁꯤꯅ ꯈꯔ ꯄꯤꯛꯇꯛ ꯇꯧꯕ ꯍꯥꯏꯇꯥꯔꯦ, ꯄꯤꯛꯇꯛ ꯇꯧꯔꯦ꯫ ꯑꯃꯁꯤꯅ ꯈꯔꯗꯤ ꯆꯥꯎ, ꯏꯆꯟꯅꯨꯄꯤꯒꯤ ꯑꯅꯧꯕ ꯂꯧꯕꯁꯤꯅ꯫ ꯏꯆꯟꯅꯨꯄꯤꯁꯨ ꯃꯥ ꯑꯩꯈꯣꯏꯒꯤ ꯊꯕꯛ, ꯀꯣꯏꯕ ꯆꯠꯀꯗꯕ ꯑꯣꯏꯗꯤ ꯃꯥ ꯊꯕꯛꯇꯣ ꯊꯤꯡꯒꯅꯤ ꯍꯥꯏꯅ ꯇꯧꯔꯒ, ꯑꯗꯨꯝ ꯆꯠꯇ꯭ꯔꯃꯤꯅ ꯊꯕꯛꯇ ꯆꯠꯈ꯭ꯔꯦ ꯃꯥ ꯑꯃꯨꯛ꯫ ꯑꯗꯨꯒ ꯑꯩꯈꯣꯏꯗꯤ ꯆꯥꯛ ꯇꯣꯛ ꯂꯣꯏꯅꯔꯦ, ꯑꯗꯨꯒ ꯃꯥ ꯑꯃꯨꯛ ꯍꯧꯖꯤꯛ ꯂꯥꯛꯑꯒ ꯆꯥꯛ ꯆꯥꯔꯤ꯫ ꯑꯕꯦꯝꯃ, ꯍꯥ? ꯃꯩ ꯀꯥꯞꯄꯦ ꯀꯥꯏꯅꯦ꯫ ꯑꯩ ꯂꯐꯨꯗꯣ ꯐꯖꯅ ꯍꯥꯎꯋꯦ꯫ ꯂꯐꯨ, ꯏꯀꯨꯕꯣꯛ ꯂꯐꯨ ꯌꯥꯝ ꯍꯥꯎꯋꯦ꯫ ꯂꯐꯨ ꯌꯥꯝ ꯍꯥꯎꯋꯦ꯫ ꯏꯅꯦꯝꯕꯣꯛ ꯑꯕꯦꯝꯃꯒ ꯃꯣꯃꯣ ꯆꯔꯥ ꯋꯥꯟꯃꯤꯟꯅꯔꯦ꯫ ꯍꯥꯏꯗ꯭ꯔꯕꯥꯗꯀꯤ ꯂꯐꯨꯁꯦ ꯏꯆꯦ, ꯏꯆꯦ ꯍꯣꯏ ꯂꯥꯛꯄꯗ ꯑꯍꯥꯟꯕ ꯆꯥꯔꯤꯁꯤꯅꯦ ꯑꯩꯈꯣꯏ ꯆꯥꯔꯤꯁꯦ꯫ ꯍꯥ? ꯄꯨꯡ 4ꯒ ꯃꯤꯅꯤꯠ 10, ꯃꯤꯅꯤꯠ ꯀꯩꯅꯣ ꯇꯥꯔꯦ, 25꯫ ꯇꯥꯕ꯭ꯔꯥ ꯏꯆꯦ? ꯑꯍꯥꯟꯕꯅꯦ ꯑꯩꯅ ꯁꯨꯃꯥꯏꯅ ꯃꯤ ꯂꯐꯨ ꯄꯨꯔꯛꯑꯒ ꯆꯥꯔꯤꯁꯤ꯫ ꯑꯣ, ꯂꯐꯨꯁꯦ ꯌꯥꯝ ꯃꯨꯜꯂꯤ, ꯌꯥꯝ ꯍꯥꯎꯏ ꯂꯐꯨꯁꯦ ꯑꯁꯦꯡꯕꯒꯤ꯫ ꯀꯔꯤ ꯂꯐꯨꯅꯣꯁꯨ ꯈꯪꯗꯦ꯫ ꯆꯤꯡ ꯂꯐꯨꯅꯦ, ꯆꯤꯡ ꯈꯛꯇꯅꯤꯅꯁꯦ꯫ ꯆꯤꯡꯒꯤ ꯂꯐꯨꯁꯦ ꯇꯧꯔꯦꯕ꯫ ꯄꯤꯛꯇꯛ ꯄꯤꯛꯇꯛꯅꯦ ꯍꯥꯏꯕ ꯂꯣꯏꯅ꯫ ꯑꯆꯧꯕ ꯂꯐꯨ ꯐꯪꯉꯣꯏ ꯍꯥꯏꯕ꯫ ꯁꯤ ꯌꯦꯡꯉꯨꯅꯦ, ꯕꯥꯔꯀꯣꯗ ꯑꯃ ꯌꯥꯎꯋꯦꯕ꯫ ꯉꯥꯔꯤ ꯂꯧꯕꯤꯔꯣꯔꯣ, ꯑꯕꯦꯝꯃ? ꯉꯥ ꯊꯥꯎꯗ ꯌꯥꯝ ꯍꯥꯎꯋꯦ ꯍꯥꯏꯈ꯭ꯔꯦ ꯏꯀꯨꯕꯣꯛꯇꯤ꯫ ꯑꯩ ꯑꯃꯨꯛꯇ ꯈꯤꯇꯪ ꯈꯤꯇꯪ ꯆꯥꯏꯌꯦꯕ꯫ ꯉꯁꯤꯗꯤ ꯁꯨꯝ ꯌꯥꯝ ꯆꯥꯈ꯭ꯔꯦ꯫ ꯃꯌꯥꯡꯕꯗꯨ ꯃꯅꯣꯖꯅ ꯍꯦꯛ ꯂꯩꯅꯤꯅꯦ꯫ ꯅꯪꯒꯤ ꯑꯩ ꯇꯣꯉꯥꯟꯅ ꯂꯩꯅꯤ꯫ ꯅꯪꯒꯤ ꯋꯥꯅ ꯂꯥꯛꯇꯣꯏ ꯂꯣꯏ ꯁꯨꯍꯜꯂꯤꯅꯤ ꯃꯇꯝ꯫ ꯍꯥꯎꯗꯤ ꯈꯜꯂꯤꯅꯦ, ꯍꯣꯏ꯫ ꯑꯩꯁꯨ ꯍꯧꯖꯤꯛ ꯏꯅꯦꯝꯕꯣꯛ ꯂꯣꯏꯁꯟ ꯂꯣꯏꯈ꯭ꯔꯦ, ꯂꯣꯏ ꯂꯣꯏꯁꯟꯅꯔꯦ꯫ ꯑꯩꯁꯨ ꯚꯤꯗꯤꯑꯣ ꯏꯗꯤꯇꯤꯡ ꯇꯧꯔ ꯊꯥꯡꯒꯠꯂꯝꯃꯦ, ꯑꯗꯨꯒ ꯑꯩꯈꯣꯏ ꯆꯥꯛ ꯀꯧꯕ ꯏꯃꯨꯡꯗ ꯆꯠꯂꯅꯤ꯫ ꯑꯩꯈꯣꯏ ꯃꯄꯥꯗꯣ ꯕꯦꯒꯀꯁꯦ ꯌꯥꯟꯁꯤꯟꯈ꯭ꯔꯦ, ꯏꯆꯟꯅꯨꯄꯤ ꯉꯥꯡꯉꯦ, "ꯈꯔ ꯂꯦꯝꯃꯨꯍꯦ" ꯍꯥꯏꯅ꯫ ꯑꯗꯨꯒ ꯏꯅꯦꯝꯕꯣꯛꯅ ꯈꯨꯗꯩꯁꯤꯃ ꯍꯥꯞꯆꯤꯟꯕꯤꯔꯣ ꯍꯥꯏꯅ ꯈꯨꯗꯩ ꯑꯃ ꯍꯥꯞꯆꯤꯜꯂꯦ꯫ ꯑꯩ ꯁꯥꯊꯤꯅꯗꯤ ꯏꯀꯥꯏꯔꯒꯁꯨꯀꯣ, ꯃꯤꯅ ꯑꯗꯨꯛ ꯅꯨꯡꯁꯤꯅ ꯑꯅꯤꯔꯛꯀꯒ ꯐꯣꯟ ꯇꯧꯔꯛꯑꯝꯃꯦꯕꯀꯣ, ꯑꯗꯨꯃꯥꯏꯅ ꯇꯧꯔꯒ ꯆꯠꯇꯕ ꯍꯥꯏꯗꯤ ꯐꯖꯗꯦꯅꯀꯣ꯫ ꯑꯗꯨꯅ ꯑꯩꯈꯣꯏꯁꯨ ꯏꯀꯥꯏ ꯏꯀꯥꯏꯅꯗꯤ ꯆꯠꯂꯦ, ꯑꯗꯨꯏꯁꯨ ꯃꯤ ꯌꯥꯝ ꯁꯥꯊꯤꯅ ꯐꯔꯝꯃꯦ꯫ मुझे तो पहन लिया। मुझे पापा के साथ ये ꯐꯨꯔꯤꯠ चलना है। ꯅꯣꯡ ꯆꯨꯔꯕꯅꯤꯅ ꯀꯦꯕ ꯕꯨꯛ ꯇꯧꯕꯁꯨ ꯍꯦꯛꯇ ꯀꯦꯟꯁꯦꯜ ꯀꯦꯟꯁꯦꯜ ꯇꯧꯅ ꯂꯩꯔꯦ꯫ ꯅꯣꯡ ꯁꯨꯝ ꯆꯨ ꯂꯩ ꯌꯦꯡꯉꯣ꯫ ꯑꯗꯣ ꯒꯥꯔꯤ ꯑꯃꯗꯤ ꯂꯥꯛꯑꯦ ꯍꯥꯏꯅ ꯀꯟꯐꯥꯔꯝ ꯇꯧꯔꯦ ꯍꯥꯏꯅ ꯑꯩꯈꯣꯏꯁꯦ ꯊꯣꯛꯂꯛꯑꯦ꯫ ꯍꯧꯖꯤꯛ ꯏꯆꯟꯅꯨꯄꯤꯅ ꯊꯣꯛꯂꯛꯏ꯫ ꯏꯆꯟꯅꯨꯄꯤꯒ ꯏꯄꯥꯒꯅ ꯕꯥꯏꯛꯇ ꯆꯠꯂꯅꯤ, ꯑꯗꯨꯒ ꯑꯩꯈꯣꯏꯅ ꯀꯦꯕ ꯑꯝꯗ ꯆꯠꯂꯅꯤ꯫ ꯅꯣꯡꯁꯦ ꯌꯦꯡꯉꯣ, ꯍꯧꯖꯤꯛꯇ ꯐꯈ꯭ꯔꯤꯅꯤ꯫ ꯅꯣꯡꯁꯤꯅ ꯆꯨ ꯂꯩꯅ ꯑꯩꯈꯣꯏꯁꯦ ꯀꯣꯏꯕ ꯆꯠꯍꯧꯗꯕ꯭ꯔꯥ ꯈꯪꯗꯦ, ꯍꯟꯕ ꯃꯇꯝ ꯌꯧꯁꯜꯂꯛꯇꯣꯔꯦ꯫ ꯑꯩꯈꯣꯏꯅ ꯁꯤꯗ भैया, 306। ꯒꯥꯔꯤ ꯖꯥꯝ ꯈꯨꯑꯣꯏꯁꯦ ꯌꯦꯡꯉꯨꯅꯦ, ꯈꯔꯗꯤ ꯂꯥꯞꯅꯩꯌꯦꯕꯀꯣ, ꯏꯄꯥ ꯍꯣꯏꯒ ꯍꯧꯖꯤꯛꯀꯤ ꯑꯩꯈꯣꯏꯅ ꯆꯥꯛ ꯀꯧꯕ ꯆꯠꯇꯣꯏꯁꯤꯒ꯫ ꯑꯗꯨ ꯆꯠꯄꯗ ꯖꯥꯝ ꯈꯨꯑꯣꯏ ꯑꯣꯏ, ꯑꯩꯈꯣꯏ ꯂꯦꯞꯅ ꯂꯩꯍꯧꯔꯦ꯫ ꯏꯆꯟꯅꯨꯄꯤ ꯍꯣꯏꯗꯤ ꯕꯥꯏꯛꯅꯤꯅ ꯁꯨꯝ ꯐꯥꯎꯗꯣꯛꯈ꯭ꯔꯦ꯫ ꯃꯅꯤꯡꯗ ꯏꯅꯦꯝꯕꯣꯛꯀ ꯏꯀꯨꯕꯣꯛꯀ ꯐꯝꯃꯦ꯫ ꯑꯗꯩ ꯃꯌꯥꯏꯗꯅ ꯑꯩꯒ ꯏꯅꯥꯎꯅꯨꯄꯤꯒ ꯁꯣꯅꯨꯒ, ꯑꯗꯣ ꯃꯃꯥꯡꯗ ꯄꯔꯨꯒ ꯀꯩꯅꯣꯒ ꯐꯝꯈ꯭ꯔꯦ꯫ ꯃꯄꯥ꯫ ꯃꯤꯅꯤꯠ 15ꯃꯨꯛ 20ꯃꯨꯛꯇꯤ ꯆꯪꯈ꯭ꯔꯦ꯫ ꯑꯩꯈꯣꯏꯁꯦ ꯌꯧꯗꯤ ꯌꯧꯔꯦ꯫ ꯏꯆꯟꯅꯨꯄꯤ ꯑꯣꯏꯅ ꯍꯥꯟꯅ ꯌꯧ ꯂꯩꯔꯝꯃꯦ, ꯑꯗꯨꯒ ꯑꯩꯅ ꯚꯤꯗꯤꯑꯣ ꯃꯇꯦꯛ ꯃꯇꯦꯛ ꯂꯧꯕ꯫ ꯑꯗꯣ ꯏꯆꯟꯅꯨꯄꯤ ꯑꯗꯨꯝ ꯍꯥꯏꯔꯒꯦꯀꯣ, ꯑꯩꯈꯣꯏ ꯀꯁꯥꯔꯒꯤꯅꯦꯕ꯫ ꯑꯗꯨꯝ ꯑꯩ ꯈꯪꯕꯨꯗꯤ ꯈꯪꯅꯗꯦ, ꯑꯗꯨꯝ ꯑꯍꯥꯟꯕ ꯎꯅꯗꯣꯏꯅꯦ꯫ ꯑꯗꯣ ꯏꯆꯟꯅꯨꯄꯤꯁꯦ ꯌꯥꯝ ꯐꯩꯌꯦ, ꯆꯥꯛ ꯍꯤꯟꯖꯥꯡꯒ ꯂꯣꯏ ꯊꯣꯡ ꯂꯣꯏꯔꯝꯃꯦ, ꯑꯩꯈꯣꯏ ꯆꯥꯛꯈꯨꯝꯗꯒ ꯑꯝꯇ ꯆꯪꯍꯟꯗꯦ꯫ ꯑꯗꯣ ꯃꯣꯏꯒꯤ ꯃꯄꯥꯟꯅꯤ ꯁꯤꯁꯦ꯫ ꯃꯣꯏ ꯁꯥꯏ ꯕꯤꯜꯗꯤꯡ ꯑꯅꯧ ꯑꯅꯧꯕꯒ ꯁꯥꯒꯠꯂꯤ ꯃꯥꯜꯂꯦ꯫ ꯃꯈꯥꯗ ꯌꯦꯡꯉꯨ, ꯅꯣꯡ ꯆꯨꯈꯤꯕꯒꯤ ꯂꯝꯕꯤꯒꯁꯦ꯫ ꯑꯗꯨꯒ ꯏꯆꯟꯅꯨꯄꯤꯅ ꯆꯥ ꯂꯣꯜꯂꯤ꯫ ꯁꯤ ꯃꯌꯥꯡꯕ꯫ ꯁꯤ ꯃꯌꯥꯡꯕ, ꯆꯦꯅꯝ ꯄꯥꯝꯕꯤ꯫ ꯑꯩ ꯑꯗꯨꯝ ꯊꯥꯖꯔꯤꯅꯤꯗ, ꯃꯌꯥꯡꯕ ꯄꯥꯝꯖꯕꯒꯤ꯫ ꯎ ꯃꯣꯔꯣꯛ ꯃꯄꯥꯟ ꯁꯥꯔꯦꯅꯦ꯫ ꯃꯄꯥꯟ ꯀꯦꯟꯕꯩ ꯋꯥꯅꯤ, ꯀꯃꯥꯏꯅ ꯇꯧꯕ? ꯑꯩꯒꯤꯁꯨ ꯑꯗꯨꯃꯥꯏꯅ ꯇꯧꯏ ꯍꯦꯛꯇ꯫ ꯐꯖꯩ ꯁꯤꯁꯦ ꯌꯥꯝ꯫ ꯆꯥꯛ ꯇꯣꯛꯑꯒꯔ ꯀꯩꯅꯣꯝꯇ꯫ ꯆꯥ ꯂꯣꯏꯔꯒꯦ, ꯆꯥ ꯊꯛꯑꯒꯦ꯫ ꯏꯄꯥꯁꯨ ꯆꯥ ꯊꯛꯄ꯭ꯔꯥ ꯈꯪꯗꯦ, ꯂꯧꯈꯔꯦ꯫ ꯑꯗꯨꯒ ꯑꯩꯈꯣꯏ ꯁꯣꯝꯗ ꯄꯔꯨꯅꯁꯦ ꯌꯦꯡꯉꯨ, ꯑꯩꯈꯣꯏꯅ ꯄꯣꯠ ꯄꯣꯛꯄ ꯃꯥ ꯑꯃ ꯐꯝꯃ ꯆꯥꯊꯅꯒ ꯂꯩꯈ꯭ꯔꯦꯅꯦ꯫ ꯏꯆꯟꯅꯨꯄꯤꯁꯤꯒꯤꯁꯨ ꯑꯉꯥꯡ ꯑꯅꯤꯈꯛ ꯂꯩ꯫ ꯀꯗꯥꯏ ꯆꯠꯈ꯭ꯔꯒꯦ ꯈꯪꯗꯦ, ꯃꯥ ꯁꯣꯝꯗ ꯐꯝꯃ ꯕꯣꯁ ꯁꯥꯅ ꯆꯥꯔꯤ ꯌꯦꯡꯉꯨ꯫ ꯑꯗꯨꯒ ꯁꯤꯡꯖꯨ ꯑꯃ ꯇꯣꯠꯈ꯭ꯔꯦ꯫ ꯑꯩꯈꯣꯏ ꯏꯆꯟꯅꯨꯄꯤ ꯉꯥ ꯊꯣꯡꯕ ꯄꯨꯊꯣꯔꯛꯑꯦ꯫ ꯉꯥ ꯊꯣꯡꯕꯒ ꯂꯣꯏ ꯂꯣꯏ ꯂꯩꯔꯝꯃꯦ꯫ ꯑꯩꯈꯣꯏ ꯀꯔꯤꯝꯇ ꯆꯪꯍꯟꯗꯦ, ꯏꯟꯖꯥꯡꯒ ꯂꯣꯏ ꯊꯣꯡ ꯂꯣꯏꯔꯝꯃꯦ꯫ ꯊꯦꯡꯁꯨ ꯈꯔ ꯊꯦꯡꯉꯕ ꯍꯥꯏꯇꯥꯔꯦ ꯑꯩꯈꯣꯏ ꯂꯥꯛꯄꯁꯦ, ꯍꯥꯏꯗꯤ ꯒꯥꯔꯤ ꯖꯥꯝ ꯑꯣꯏꯁꯟꯈꯤꯕꯒ ꯀꯩꯒ꯫ ꯏꯆꯟꯅꯨꯄꯤꯅꯦ ꯑꯩꯉꯣꯟꯗꯒ ꯆꯥꯛꯈꯨꯝꯗꯒ ꯑꯝꯇ ꯆꯪꯍꯟꯗꯦ ꯌꯦꯡꯉꯨꯅꯦ꯫ ꯑꯗꯨꯝ ꯃꯌꯥꯝ ꯇꯧꯅꯅ ꯊꯤꯅꯔꯒ ꯆꯥꯅꯔꯅꯤ꯫ ꯍꯥꯎꯔꯦ, ꯍꯥꯎꯔꯦ꯫ ꯃꯁꯤ ꯕꯟꯗꯥꯁꯤꯗꯤ ꯐꯩꯌꯦ꯫ ꯀꯩꯅꯣ, ꯐꯝꯃꯣ꯫ ꯈꯥꯕꯩ ꯂꯩꯇ꯭ꯔꯣ? ꯃꯌꯥꯝ ꯑꯋꯥꯠ ꯑꯄꯥ ꯑꯝꯇ ꯍꯥꯏꯕꯤꯔꯛꯎ ꯅꯣꯏꯗꯨꯅꯦ꯫ ꯂꯣꯏꯅ ꯋꯥꯠꯇ꯭ꯔꯦ꯫ ꯋꯥꯠꯇ꯭ꯔꯦ? ꯅꯪ ꯆꯥꯛ ꯂꯦꯝꯃꯜꯂꯤ ꯀꯩꯒꯤ? ꯏꯟꯖꯥꯡ ꯌꯥꯝ ꯍꯥꯎꯈ꯭ꯔꯦ꯫ ꯂꯣꯏꯅ ꯍꯥꯎꯔꯦ ꯏꯟꯖꯥꯡ꯫ ꯃꯣꯔꯣꯛꯅꯤ ꯌꯥꯝ ꯍꯥꯎꯔꯤꯁꯦ꯫ ꯆꯥꯛꯆꯥ ꯂꯣꯏꯕꯒ ꯑꯉꯥꯡ ꯑꯍꯨꯝ ꯌꯦꯡꯉꯨꯅꯦ, ꯑꯩꯈꯣꯏ ꯁꯣꯅꯣꯗꯤ ꯑꯉꯥꯡ ꯅꯠꯇ꯭ꯔꯦ, ꯄꯥꯈꯪ ꯑꯣꯟꯈ꯭ꯔꯦ, ꯁꯣꯝꯗ ꯐꯝꯈ꯭ꯔꯦ ꯃꯥ꯫ ꯑꯩ ꯑꯍꯨꯝ ꯑꯃ ꯐꯣꯟ ꯑꯅꯤꯁꯤꯅ ꯄꯥꯏꯔꯦ, ꯑꯩꯈꯣꯏ ꯄꯔꯨ ꯇꯧꯔꯤꯁꯦ ꯌꯦꯡꯉꯨ, ꯁꯨꯛꯇꯣꯛꯅꯒ ꯌꯦꯡꯉꯤꯁꯦ ꯌꯦꯡꯉꯨ, ꯃꯉꯣꯟꯗꯗꯤ ꯐꯣꯟꯁꯦ ꯑꯩꯈꯣꯏꯅ ꯄꯤꯗ꯭ꯔꯦꯕ꯫ ꯃꯥ ꯇꯧꯔꯤꯁꯦ ꯌꯦꯡꯉꯨꯀꯣ, ꯃꯣꯏ ꯃꯥꯃꯣꯅ ꯐꯣꯟ ꯄꯥꯏꯕ ꯑꯩ ꯄꯤꯔꯤ, ꯑꯗꯨꯒ ꯇꯧꯔꯤꯁꯦ ꯌꯦꯡꯉꯨ꯫ ꯃꯊꯦꯜ ꯌꯥꯝ ꯍꯥꯎꯈ꯭ꯔꯦ꯫ ꯆꯥ ꯂꯣꯏꯔꯒ ꯑꯃꯨꯛ ꯑꯩꯈꯣꯏꯁꯦ ꯐꯝꯅꯔꯒ ꯋꯥꯔꯤ ꯉꯥꯏꯍꯥꯛ ꯁꯥꯟꯅꯁꯦ ꯍꯥꯏꯅ ꯁꯥꯟꯅꯔꯤꯅꯤ꯫ ꯀ꯭ꯋꯥꯁꯨ ꯏꯆꯟꯅꯨꯄꯤ ꯂꯩꯔꯝꯃꯤ, ꯑꯁꯤꯗ ꯀ꯭ꯋꯥꯒ ꯐꯪꯕ ꯋꯥ ꯃꯥꯜꯂꯦꯕꯀꯣ꯫ ꯑꯗꯣ ꯀ꯭ꯋꯥꯒ ꯂꯣꯏꯅ ꯆꯥꯅꯔꯦ꯫ ꯀ꯭ꯋꯥ ꯆꯥꯅꯕ ꯀꯥꯡꯕꯨꯅ ꯀ꯭ꯋꯥ ꯆꯥꯅꯔꯤ, ꯌꯨꯄꯥꯁꯨ ꯑꯃꯨꯛ ꯀ꯭ꯋꯥ ꯆꯥꯔꯤꯁꯦ ꯌꯦꯡꯉꯨ꯫ ꯑꯩꯈꯣꯏꯒꯤ ꯑꯇꯤꯡꯕꯗꯣ, ꯑꯗꯣ ꯌꯥꯝ ꯍꯥꯎꯅ ꯆꯥꯔꯤ꯫ ꯑꯩꯈꯣꯏ ꯆꯥ ꯂꯣꯏꯔꯒ ꯆꯠꯄꯒꯤ ꯊꯣꯛꯂꯛꯑꯦ ꯑꯃꯨꯛ꯫ ꯄꯔꯨ, ꯅꯪ ꯃꯥꯃꯣꯒ ꯆꯠꯇꯣꯏꯔꯣ? ꯕꯥꯏ ꯕꯥꯏ꯫ ꯎꯗ꯭ꯔꯦ, ꯃꯝꯃꯦ꯫ ꯕꯥꯏ꯫ ꯑꯩꯁꯦ ꯉꯁꯤ ꯀꯣꯏꯕ ꯆꯠꯄꯒꯤ ꯚꯤꯗꯤꯑꯣ ꯁꯦꯝꯒꯅꯤ ꯍꯥꯏꯅꯗꯤ ꯈꯟꯖꯔꯝꯕꯅꯤ ꯃꯌꯥꯝ꯫ ꯀꯣꯏꯕ ꯍꯥꯏꯗꯤ ꯑꯗꯨꯝ ꯃꯄꯥꯟꯗ ꯀꯣꯏꯕ ꯆꯠꯄꯒꯤꯅꯦ꯫ ꯑꯗꯨꯅ ꯚꯤꯗꯤꯑꯣꯁꯨ ꯌꯥꯝ ꯇꯦꯜꯂꯦ, ꯂꯧꯕꯣꯏ ꯂꯧꯗꯕꯣꯏ ꯇꯧꯅ꯫ ꯑꯗꯣ ꯏꯆꯟꯅꯨꯄꯤ ꯍꯣꯏꯗ ꯆꯥꯛ ꯆꯥꯔꯨꯕꯒꯤ ꯑꯣꯏꯅ ꯇꯧꯔꯦ ꯉꯁꯤꯒꯤ ꯚꯤꯗꯤꯑꯣꯗꯤ꯫ ꯑꯗꯣ ꯃꯌꯥꯝ, ꯉꯁꯤꯒꯤꯗꯤ ꯑꯗꯨꯝ ꯚꯤꯗꯤꯑꯣꯁꯦ ꯃꯇꯥꯡꯁꯦ ꯂꯣꯏꯁꯤꯟꯖꯔꯒꯦ꯫ ꯃꯊꯪꯒꯤ ꯚꯤꯗꯤꯑꯣꯗ ꯊꯦꯡꯅꯔꯁꯤ꯫ ꯃꯐꯝꯁꯦ ꯈꯨꯐꯖꯁꯦ ꯌꯦꯡꯉꯨꯅꯦ ꯃꯌꯥꯝ, ꯂꯥꯏꯇꯤꯡ ꯃꯌꯥꯝꯁꯤꯅ꯫